ꯑꯁꯂꯥꯃꯨ ꯑꯂꯥꯏꯀꯨꯝ ꯕ꯭ꯔꯣ ꯃꯌꯥꯝ꯫ ꯉꯁꯤꯒꯤ ꯏꯝꯄꯣꯔꯇꯦꯟ ꯑꯣꯏꯕ ꯄꯥꯎ ꯈꯔ ꯍꯧꯖꯤꯛ ꯍꯧꯖꯤꯛꯇ ꯄꯥꯎꯁꯦ ꯈꯔ ꯇꯞꯈ꯭ꯔꯦ ꯑꯩꯅ ꯄꯥꯔꯛꯄꯗ꯫ ꯃꯔꯛꯁꯤꯗ ꯏꯔꯥꯟꯒꯤ ꯃꯊꯛꯇ ꯁꯣꯏꯗꯃꯛꯀꯤ ꯍꯌꯦꯡ ꯗꯦꯠ 13 ꯐꯥꯎꯕꯅꯤꯀꯣ, ꯑꯃꯦꯔꯤꯀꯥꯒꯤ ꯇꯔꯞꯇꯩ ꯃꯃꯥꯡꯉꯩꯗ ꯃꯇꯝ ꯄꯤꯈ꯭ꯔꯤꯁꯦ ꯏꯔꯥꯟꯗ꯫ ꯑꯁꯤꯒꯤ ꯃꯅꯨꯡꯁꯤꯗ ꯍꯧꯖꯤꯛ ꯐꯥꯎꯕꯗ ꯑꯃꯦꯔꯤꯀꯥꯒꯤ ꯇꯔꯞꯇꯒꯤ ꯃꯤꯗꯜ ꯏꯁꯁꯤꯗ ꯄꯨꯁꯤꯜꯂꯛꯏꯕ ꯃꯈꯣꯏꯒꯤ ꯖꯦꯠ ꯐꯥꯏꯇꯔ ꯑꯃꯁꯨꯡ ꯃꯈꯣꯏꯒꯤ ꯍꯧꯖꯤꯛꯀꯤ ꯀꯥꯔꯒꯣ ꯐ꯭ꯂꯥꯏꯠ, ꯑꯩꯈꯣꯏꯒꯤ ꯑꯣꯏꯜ ꯔꯤꯐꯤꯜ, ꯑꯩꯈꯣꯏꯒꯤ ꯖꯦꯠ ꯐꯥꯏꯇꯔꯁꯤ ꯌꯥꯝꯅ ꯁꯥꯡꯅ ꯄꯥꯏꯕ ꯌꯥꯗꯕꯅꯤꯅ ꯃꯊꯛꯇ ꯑꯣꯏꯅ ꯑꯩꯈꯣꯏꯒꯤ ꯊꯥꯎ ꯍꯥꯞꯄꯒꯤꯗꯃꯛꯇ ꯑꯗꯨꯒꯨꯝꯕ ꯖꯍꯥꯖ ꯑꯁꯤ ꯌꯥꯝꯈ꯭ꯔꯦ, 150꯫ ꯃꯗꯨꯗꯩꯗꯤ ꯍꯧꯖꯤꯛ ꯃꯈꯜ ꯃꯈꯜꯒꯤ ꯈꯨꯠꯁꯨ ꯈꯨꯠꯂꯥꯏꯁꯦ ꯄꯨꯔꯥ ꯗꯣꯅꯥꯜꯗ ꯇ꯭ꯔꯝꯞꯀꯤ ꯇꯔꯞꯇꯒꯤ ꯄꯨꯔꯥ ꯏꯔꯥꯟꯁꯤꯕꯨ ꯑꯃꯨꯛꯀꯤ ꯖꯥꯏ ꯍꯥꯏꯕꯗꯤ ꯑꯃꯨꯛꯀꯤ ꯖꯥꯏꯗ ꯏꯔꯥꯟꯁꯤꯕꯨ ꯄꯨꯔꯥ ꯂꯣꯏꯁꯤꯟꯈꯤꯕ ꯍꯥꯏꯕꯗꯣ, ꯆꯞ ꯃꯥꯟꯅꯍꯟꯈꯤꯕꯗꯣ, ꯑꯗꯨꯒꯤ ꯐꯤꯕꯝꯗꯅꯤ ꯃꯥꯅ ꯍꯧꯖꯤꯛ ꯂꯥꯡꯂꯦꯒ ꯏꯔꯥꯟꯁꯤꯒꯤ ꯃꯥꯏꯀꯩ ꯃꯔꯤꯗ꯫ ꯃꯗꯨꯗꯩꯗꯤ ꯍꯧꯖꯤꯛ ꯋꯥꯔꯤ ꯁꯥꯟꯅꯈ꯭ꯔꯤꯕ ꯀꯩꯅꯣꯝꯗ, ꯑꯩꯈꯣꯏꯒꯤ ꯖꯦꯅꯦꯚꯥꯗ, ꯁ꯭ꯋꯤꯖꯔꯂꯦꯟꯗ, ꯑꯁꯤꯗ ꯗꯣꯅꯥꯜꯗ ꯇ꯭ꯔꯝꯞꯀꯤ ꯇꯔꯞꯇꯒꯤ ꯍꯥꯏꯔꯤꯁꯤꯅꯕꯨ ꯏꯔꯥꯟꯗ ꯏꯔꯥꯟꯒꯤ ꯅ꯭ꯌꯨꯀ꯭ꯂꯤꯌꯔ ꯁꯥꯏꯠ, ꯅ꯭ꯌꯨꯀ꯭ꯂꯤꯌꯔ ꯄ꯭ꯔꯣꯒ꯭ꯔꯥꯝ ꯑꯁꯤ ꯕꯟ ꯇꯧꯕ, ꯃꯗꯨꯗꯩꯗꯤ ꯏꯔꯥꯟꯒꯤ ꯍꯧꯖꯤꯛꯀꯤ ꯃꯤꯁꯥꯏꯜ ꯄ꯭ꯔꯣꯒ꯭ꯔꯥꯝ ꯑꯁꯤ ꯕꯟ ꯇꯧꯕ, ꯑꯁꯤ ꯄꯨꯝꯅꯃꯛꯁꯦ ꯄꯥꯕꯟꯗꯤ ꯂꯧꯊꯣꯛꯄꯒꯤ ꯀꯔꯤꯝꯇ ꯋꯥ ꯂꯩꯇꯦ꯫ ꯏꯔꯥꯟꯒꯤ ꯃꯊꯛꯇ ꯂꯒꯥꯏꯔꯤꯕ ꯇꯦꯛꯁ, ꯇꯥꯔꯤꯐ ꯑꯁꯤ ꯂꯧꯊꯣꯛꯄꯒꯤ ꯀꯔꯤꯝꯇ ꯋꯥ ꯂꯩꯇꯦ꯫ ꯗꯥꯏꯔꯦꯛ ꯏꯔꯥꯟꯗ ꯙꯝꯀꯤꯒ ꯂꯧꯒꯦ ꯍꯥꯏꯔꯤꯁꯤ ꯀꯔꯤꯅꯣ ꯍꯥꯏꯕꯗ, uranium enrichment, nuclear program, missile ꯑꯁꯤ ꯄꯨꯝꯅꯃꯛꯁꯦ ꯇꯣꯇꯦꯂꯤ ꯁꯨꯠ ꯗꯥꯎꯟ, ꯇꯣꯇꯦꯂꯤ꯫ ꯑꯗꯨꯅ ꯄꯨꯔꯥ ꯍꯧꯖꯤꯛ ꯂꯥꯟꯒꯤ ꯐꯤꯕꯝ ꯍꯥꯏꯕꯗꯨꯕꯨ ꯀꯔꯝ ꯃꯇꯝ ꯀꯔꯤ ꯑꯣꯏꯒꯗꯕꯅꯣ ꯀꯔꯤꯝꯇ ꯈꯪꯗꯦ꯫ ꯑꯗꯨꯒ ꯂꯣꯏꯅꯅ ꯏꯔꯥꯟꯗ ꯕ꯭ꯂꯥꯁ ꯑꯣꯏꯕꯒꯤ ꯈꯨꯠꯁꯨ ꯈꯨꯠꯂꯥꯏ ꯊꯝꯐꯝꯗꯅꯤꯁꯨ ꯍꯥꯏꯔꯤ, ꯈꯔ ꯑꯃꯅ ꯍꯥꯏꯔꯤ ꯑꯣꯏꯜ ꯀꯩꯅꯣꯝꯗꯁꯨ ꯍꯥꯏꯔꯦ꯫ ꯑꯗꯨꯒꯤ ꯄꯨꯔꯥ ꯗꯤꯇꯦꯜꯁꯄꯨꯗꯤ ꯂꯥꯛꯇ꯭ꯔꯤ ꯍꯥꯏꯕꯅꯦ, ꯀꯔꯤ ꯃꯑꯣꯡꯗꯅꯣ ꯀꯔꯤꯅꯣ ꯍꯥꯏꯕꯗꯣ꯫ ꯑꯗꯨ ꯂꯥꯛꯄꯒꯤ ꯃꯇꯨꯡꯗ ꯁꯣꯏꯗꯅꯃꯛꯀꯤ ꯈꯪꯍꯜꯂꯛꯀꯅꯤ꯫ ꯅꯍꯣꯏ ꯏꯔꯥꯟꯒꯤ ꯃꯅꯨꯡꯗꯗꯤ ꯃꯌꯥꯝ ꯈꯪꯉꯤꯗꯨꯅꯤꯗꯣ, ꯃꯨꯁꯥꯗꯀꯤ ꯑꯦꯖꯦꯟ ꯑꯃ ꯑꯃ ꯑꯦꯖꯦꯟ ꯑꯗꯨꯅ ꯑꯣꯏꯍꯜꯂꯤꯕ꯭ꯔꯥ, ꯑꯗꯨꯅ ꯇꯧꯔꯤꯕ꯭ꯔꯥ, ꯑꯗꯨ ꯀꯔꯤꯝꯇ ꯈꯪꯗꯦ꯫ ꯑꯗꯣ ꯍꯧꯖꯤꯛ ꯍꯧꯖꯤꯛꯇ ꯏꯝꯄꯣꯔꯇꯦꯟ ꯍꯥꯏꯕ ꯇꯧꯕꯕꯨꯗꯤ ꯂꯥꯟ ꯁꯣꯏꯗ꯭ꯔꯕꯅꯤ꯫ ꯀꯔꯤꯒꯤꯗꯤ ꯐꯤꯕꯝꯁꯤꯅ ꯌꯥꯗ꯭ꯔꯦ꯫ ꯐꯤꯕꯝꯁꯤꯅ ꯌꯥꯗ꯭ꯔꯦ ꯍꯥꯏꯕꯗꯤ ꯏꯔꯥꯟꯁꯨ ꯃꯅꯤꯡ ꯍꯟꯗ꯭ꯔꯦ, ꯑꯗꯨꯒ ꯑꯃꯦꯔꯤꯀꯥꯁꯨ ꯃꯅꯤꯡ ꯍꯟꯗ꯭ꯔꯦ꯫ ꯑꯃꯦꯔꯤꯀꯥ ꯃꯅꯤꯡ ꯍꯜꯂꯗꯤ ꯑꯃꯦꯔꯤꯀꯥꯁꯤ ꯗꯨꯅꯤꯌꯥꯒꯤ ꯅꯖꯔꯗ ꯌꯥꯝ ꯁꯥꯊꯤꯅ ꯒꯤꯔꯤꯕ ꯍꯥꯏꯕꯗꯨ, ꯌꯥꯝ ꯁꯥꯊꯤꯅ ꯊꯥꯔꯠ ꯀ꯭ꯂꯥꯁꯇ ꯇꯥꯈ꯭ꯔꯅꯕ, ꯌꯥꯝ ꯁꯥꯊꯤꯅ ꯂꯣꯏꯅꯃꯛꯅ ꯇꯤꯜ ꯁꯤꯠꯂꯅꯕ꯫ ꯑꯁꯨꯛ ꯌꯥꯝꯅ ꯃꯥꯅ ꯍꯧꯖꯤꯛ ꯐꯥꯎꯕ ꯍꯣꯟꯖꯜꯂꯛꯄ ꯂꯣꯏꯗ꯭ꯔꯤ ꯃꯥꯒꯤ ꯄꯨꯁꯤꯜꯂꯛꯄꯁꯦ꯫ ꯃꯤꯗꯜ ꯏꯁꯁꯤꯗ ꯏꯌꯥꯔꯀ꯭ꯔꯥꯐꯇꯩ ꯍꯧꯅ ꯖꯦꯠꯇꯩ ꯍꯧꯅ ꯍꯧꯖꯤꯛꯁꯨ F-16ꯂ ꯀꯩꯅꯣ ꯖꯦꯠ ꯃꯔꯤ ꯇ꯭ꯋꯤꯇꯔꯗ ꯊꯦꯡꯅꯔꯤꯕꯅꯤ, ꯖꯦꯠ ꯃꯔꯤ ꯄꯥꯏꯁꯤꯜꯂꯛꯄꯒꯤ, ꯄꯥꯏꯔꯛꯄꯒꯤ, ꯑꯗꯨꯁꯨ ꯃꯊꯛꯇ ꯌꯥꯝ ꯁꯥꯡꯅ ꯄꯥꯏꯕ ꯌꯥꯗꯕꯅꯤꯅ, ꯌꯥꯝꯅ ꯊꯥꯎ ꯆꯥꯕ ꯀꯩꯅꯣꯝ ꯑꯣꯏ ꯃꯥꯜꯂꯦ ꯄꯣꯠꯁꯦ꯫ ꯑꯗꯨꯅ ꯃꯥꯒ ꯂꯣꯒꯦꯗ ꯂꯣꯡ ꯖꯔꯅꯤꯗ ꯊꯥꯎ ꯍꯥꯞꯅꯤꯡꯉꯥꯏ ꯐ꯭ꯂꯥꯏꯠ ꯑꯃ ꯆꯠꯂꯤꯕꯅꯦꯕ꯫ ꯃꯈꯣꯏꯒꯤ ꯏꯌꯥꯔ ꯐꯣꯔꯁꯀꯤ ꯇꯔꯞꯇꯒꯤ ꯃꯈꯣꯏꯒꯤ ꯊꯥꯎ ꯍꯥꯟꯅꯅꯤꯡꯉꯥꯏ, ꯔꯤꯐꯥꯏꯅꯔꯤ ꯇꯧꯅꯤꯡꯉꯥꯏꯅꯦ꯫ ꯑꯗꯨꯒꯨꯝꯕꯒꯤ ꯖꯍꯥꯖ ꯑꯃ ꯆꯠꯂꯤꯕꯅꯦꯕ꯫ ꯑꯗꯨ ꯍꯧꯖꯤꯛ ꯐꯥꯎꯕ ꯑꯃꯦꯔꯤꯀꯥꯒꯤ ꯇꯔꯞꯇꯒꯤ ꯃꯤꯗꯜ ꯏꯁ ꯇꯝꯅ, ꯏꯔꯥꯟ ꯇꯝꯅ ꯄꯨꯁꯤꯜꯂꯛꯄ ꯖꯪꯒꯦ ꯖꯍꯥꯖ ꯑꯣꯏꯒꯦꯔꯥ, ꯏꯌꯥꯔꯀ꯭ꯔꯥꯐ ꯀꯦꯔꯤꯌꯔ ꯑꯣꯏꯒꯦꯔꯥ, ꯗꯤꯁꯇ꯭ꯔꯣꯌꯔ ꯑꯣꯏꯒꯦꯔꯥ, ꯁꯕꯃꯔꯤꯟ ꯑꯣꯏꯒꯦꯔꯥ, ꯑꯗꯨꯒꯤ ꯃꯊꯛꯇ ꯏꯌꯥꯔ ꯗꯤꯐꯦꯟꯁ ꯑꯣꯏꯒꯦꯔꯥ, ꯏꯌꯥꯔ ꯗꯤꯐꯦꯟꯁꯅꯕꯨ ꯁꯣꯝꯗ ꯃꯤꯗꯜ ꯏꯁ ꯑꯃꯁꯨꯡ ꯒꯜꯐꯁꯤꯗ ꯂꯣꯏꯁꯤꯜꯂꯛꯇꯅ ꯍꯧꯖꯤꯛ ꯀꯔꯣꯝꯅ ꯌꯨꯔꯣꯞ ꯂꯣꯝꯗ ꯁꯣꯝꯗꯅꯕꯨ ꯏꯇꯥꯂꯤ, ꯃꯥꯗ꯭ꯔꯗꯤ ꯐ꯭ꯔꯥꯟꯁ, ꯄꯣꯂꯦꯟ, ꯃꯥꯗ꯭ꯔꯗꯤ ꯑꯁꯤ ꯃꯈꯩꯁꯤꯗ ꯃꯥꯏꯀꯩ ꯃꯔꯤꯗ, ꯃꯥꯏꯀꯩ ꯃꯔꯤꯗ꯫ ꯃꯗꯨ ꯀꯔꯤꯅꯣ ꯍꯥꯏꯕꯕꯨ ꯉꯁꯥꯏꯒꯤ ꯅ꯭ꯌꯨꯀ꯭ꯂꯤꯌꯔ ꯗꯤꯜꯁꯤ ꯑꯃꯦꯔꯤꯀꯥꯒꯤ ꯇꯔꯞꯇꯒꯤ ꯊꯥ ꯑꯃꯅꯤ ꯄꯤꯈ꯭ꯔꯤꯕ, ꯊꯥ ꯑꯃꯒꯤ ꯃꯅꯨꯡꯁꯤꯗ ꯏꯔꯥꯟ ꯅꯪ ꯌꯥꯎꯁꯤꯅꯕ, ꯏꯔꯥꯟ ꯅꯪ ꯁꯤꯒꯤ ꯗꯤꯜꯁꯤ ꯌꯥꯎꯁꯤꯅꯕ꯫ ꯑꯗꯨ ꯏꯔꯥꯟꯒꯤ ꯇꯔꯞꯇꯒꯤꯗꯤ ꯍꯥꯏꯈ꯭ꯔꯦ, ꯅ꯭ꯌꯨꯀ꯭ꯂꯤꯌꯔ ꯗꯤꯜ ꯕꯦꯔꯥ ꯂꯩꯇꯦ, ꯑꯗꯨꯒ ꯏꯔꯥꯟꯒꯤ ꯃꯤꯁꯥꯏꯜ ꯄ꯭ꯔꯣꯒ꯭ꯔꯥꯝꯁꯤ ꯔꯦꯗ ꯂꯥꯏꯟꯅꯤ꯫ ꯑꯁꯤꯒ ꯂꯣꯒꯦꯗ ꯍꯨꯇꯤꯒꯤꯁꯨ ꯑꯔꯥꯡꯁꯨ ꯑꯞꯗꯦꯠ ꯑꯃ ꯂꯥꯛꯏ, ꯅꯍꯤꯁꯨ ꯑꯞꯗꯦꯠ ꯑꯃ ꯂꯥꯛꯏ꯫ ꯍꯨꯇꯤꯁꯨ ꯀꯔꯤꯒꯨꯝꯕ ꯏꯔꯥꯟꯒꯤ ꯃꯊꯛꯇ ꯑꯦꯇꯦꯛ ꯇꯧꯕ ꯇꯥꯔꯒꯗꯤ ꯁꯣꯏꯗꯅꯃꯛꯀꯤ ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯌꯃꯟꯗꯁꯨ ꯁꯣꯏꯗꯅꯃꯛꯀꯤ ꯁ꯭ꯇ꯭ꯔꯥꯏꯛ ꯇꯧꯗꯧꯔꯤꯕꯅꯦꯕ꯫ ꯀꯔꯤꯒꯤ ꯍꯥꯏꯕꯗꯤ ꯃꯈꯣꯏꯁꯨ ꯈꯪꯉꯤ, ꯏꯔꯥꯟꯁꯤꯗ ꯌꯥꯝꯅ ꯀꯟꯅ ꯇꯧꯅꯔꯛꯄ ꯇꯥꯔꯗꯤ ꯍꯨꯇꯤꯒꯤ ꯇꯔꯞꯇꯒꯤꯁꯨ ꯔꯤꯌꯦꯛꯁꯟ ꯂꯥꯛꯀꯅꯤ ꯍꯥꯏꯕꯁꯦ꯫ ꯑꯗꯨꯅ ꯍꯨꯇꯤꯒꯤꯁꯨ ꯃꯈꯣꯏꯒꯤ ꯂꯩꯔꯤꯕ ꯃꯈꯣꯏꯒꯤ ꯀꯔꯤ ꯀꯧꯏ, ꯃꯤꯁꯥꯏꯜ ꯁꯥꯏꯠ ꯑꯣꯏꯒꯦꯔꯥ, ꯃꯤꯁꯥꯏꯜ ꯂꯣꯟꯆꯔ ꯑꯣꯏꯒꯦꯔꯥ, ꯑꯃ ꯑꯃ ꯂꯩꯔꯤꯕꯅꯤꯗꯅ ꯍꯨꯇꯤꯒꯤꯁꯨ꯫ ꯃꯃꯥꯡꯉꯩꯗꯁꯨ ꯐꯤꯂꯤꯁꯇꯤꯟ ꯇꯝꯅ, ꯒꯥꯖꯥ ꯇꯝꯅ, ꯏꯖꯔꯥꯌꯦꯜ ꯇꯝꯅ ꯍꯨꯇꯤꯒꯤ ꯇꯔꯞꯇꯒꯤꯁꯨ ꯀꯥꯞꯈ꯭ꯔꯤꯕꯅꯦꯕ꯫ ꯑꯗꯨꯒꯨꯝꯕ ꯂꯣꯟꯆꯔ, ꯑꯗꯨꯒꯨꯝꯕ ꯁꯥꯏꯠ ꯁꯣꯏꯗꯅꯃꯛꯀꯤ ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯏꯔꯥꯟꯒ ꯂꯥꯟꯁꯤ ꯇꯧꯅꯕ ꯇꯥꯔꯗꯤ ꯁꯣꯏꯗꯅꯃꯛꯀꯤ ꯑꯗꯨꯒꯤ ꯃꯊꯛꯇ ꯁꯣꯏꯗꯅꯃꯛꯀꯤ ꯁ꯭ꯇ꯭ꯔꯥꯏꯛ ꯂꯥꯛꯀꯅꯦꯕ꯫ ꯑꯗꯣ ꯍꯨꯇꯤꯒꯤ ꯇꯔꯞꯇꯒꯤ ꯁ꯭ꯇꯦꯠꯃꯦꯟꯁꯤꯅ ꯀꯔꯤꯅꯣ ꯍꯥꯏꯕꯗ, ꯀꯔꯤꯒꯨꯝꯕ ꯏꯔꯥꯟꯒꯤ ꯃꯊꯛꯇ ꯑꯦꯇꯦꯛ ꯇꯧꯕ ꯇꯥꯔꯒꯗꯤ ꯍꯨꯇꯤꯒꯤ ꯈꯨꯄꯤꯁꯤ ꯑꯩꯈꯣꯏꯒꯤ ꯇ꯭ꯔꯤꯒꯥꯔꯗ ꯂꯩꯁꯤꯅꯦꯕ, ꯅꯣꯡꯃꯩꯒꯤ ꯇ꯭ꯔꯤꯒꯥꯔꯗ꯫ ꯑꯦꯇꯦꯛ ꯇꯧꯕꯅ ꯃꯈꯣꯏꯁꯨ ꯍꯧꯔꯅꯤ ꯁꯤꯅꯤ ꯍꯨꯇꯤꯅ ꯍꯥꯏꯔꯤꯁꯦ꯫ ꯁꯝꯅ ꯑꯩꯈꯣꯏꯒꯤ ꯂꯣꯀꯦꯜ ꯚꯥꯁꯥꯗ ꯍꯥꯏꯕꯗ, ꯏꯔꯥꯟꯗ ꯑꯦꯇꯦꯛ ꯇꯧꯕꯅꯦ, ꯍꯨꯇꯤꯒꯤ ꯇꯔꯞꯇꯒꯤꯁꯨ ꯂꯥꯟ ꯍꯧꯔꯅꯤ ꯁꯤꯅꯤ꯫ ꯑꯗꯣ ꯍꯧꯖꯤꯛ ꯐꯤꯕꯝꯁꯤ ꯄꯨꯔꯥ ꯏꯔꯥꯟ ꯑꯃꯁꯨꯡ ꯏꯖꯔꯥꯌꯦꯜꯁꯤ ꯑꯃꯦꯔꯤꯀꯥꯒꯤ ꯇꯔꯞꯇꯒꯤ ꯏꯔꯥꯟꯁꯤꯕꯨ ꯃꯥꯏꯀꯩ ꯃꯔꯤꯗꯒꯤ ꯀꯣꯏꯁꯤꯜꯂꯒ ꯀꯔꯤꯒꯨꯝꯕ ꯗꯤꯜꯁꯤ ꯌꯥꯗꯕ ꯇꯥꯔꯒꯗꯤ, ꯑꯃꯨꯛꯀꯤꯗ ꯌꯥꯔꯗꯤ ꯏꯔꯥꯟꯁꯤꯕꯨ ꯆꯞ ꯃꯥꯟꯅꯍꯟꯈꯤꯕ꯫ ꯏꯔꯥꯟꯒꯤ ꯖꯣꯇꯣ ꯄ꯭ꯔꯣꯒ꯭ꯔꯥꯝ, ꯖꯣꯇꯣ ꯃꯤꯁꯥꯏꯜ ꯐꯦꯛꯇꯔꯤꯔ ꯇꯨꯛꯇ꯭ꯔꯤꯔ ꯖꯣꯇꯣ ꯂꯩꯔꯤ ꯃꯈꯩꯁꯦ ꯑꯃꯨꯛꯀꯤꯗ ꯀꯔꯤ ꯍꯥꯏꯕꯗꯤ ꯑꯣꯟꯈꯠꯇꯅ ꯂꯥꯟ ꯇꯧꯔꯛꯇꯅꯕ꯫ ꯑꯗꯨ ꯏꯔꯥꯟꯒꯤ ꯇꯔꯞꯇ ꯍꯥꯏꯔꯛꯑꯦꯕ, ꯏꯔꯥꯟꯗ 24 ꯑꯋꯥꯔꯁꯁꯤꯒꯤ ꯗꯥꯇꯥꯁꯦ ꯆꯩꯅꯥꯒꯤ ꯇꯔꯞꯇꯒꯤ ꯂꯣꯏꯅ ꯄꯤꯔꯤꯕꯅꯦꯕ꯫ ꯀꯔꯝꯕ ꯖꯦꯠ ꯂꯥꯛꯏ, ꯀꯔꯝꯕ ꯐ꯭ꯂꯥꯏꯠ ꯂꯥꯛꯏ, ꯏꯔꯥꯟ ꯇꯝꯅ ꯀꯔꯝꯕ ꯄꯥꯏꯁꯤꯜꯂꯛꯏ ꯍꯥꯏꯕꯗꯣ꯫ ꯑꯗꯣ ꯏꯔꯥꯟ ꯍꯥꯏꯔꯁꯅꯨ, ꯀꯔꯤꯒꯨꯝꯕ ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯏꯔꯥꯟꯗ ꯑꯦꯇꯦꯛ ꯇꯧꯕꯒꯤ ꯐꯤꯕꯝ ꯂꯥꯛꯄ ꯇꯥꯔꯗꯤ, ꯑꯗꯨꯒꯤ ꯑꯦꯇꯦꯛꯇꯨ ꯌꯧꯔꯛꯇ꯭ꯔꯤꯉꯩꯗ ꯇꯦꯜ ꯑꯕꯤꯕꯇ ꯌꯧꯅꯤ ꯁꯤꯅꯤ ꯏꯔꯥꯟ ꯍꯥꯏꯔꯤꯁꯦ꯫ ꯀꯔꯤꯒꯨꯝꯕ ꯃꯤꯁꯥꯏꯜ ꯑꯣꯏꯒꯦꯔꯥ, ꯃꯈꯣꯏꯒꯤ ꯇꯣꯝꯍꯣꯛ ꯃꯤꯁꯥꯏꯜ ꯍꯥꯏꯅ ꯁꯕꯃꯔꯤꯟꯗꯒꯤꯅꯤ ꯀꯥꯞꯄꯤꯗꯣ꯫ ꯑꯃꯦꯔꯤꯀꯥꯒꯤ ꯃꯃꯥꯡꯉꯩꯗꯁꯨ ꯑꯩꯈꯣꯏꯒꯤ ꯅ꯭ꯌꯨꯀ꯭ꯂꯤꯌꯔ ꯁꯥꯏꯠꯇ ꯈꯔ ꯑꯃꯦꯔꯤꯀꯥꯒꯤ ꯇꯔꯞꯇꯒꯤ ꯁ꯭ꯇ꯭ꯔꯥꯏꯛ ꯇꯧꯈ꯭ꯔꯤꯕꯗꯨ ꯇꯣꯝꯍꯣꯛ ꯃꯈꯣꯏꯒꯤ ꯃꯤꯁꯥꯏꯜꯗꯣ ꯑꯗꯨ ꯏꯁꯤꯡꯒꯤ ꯖꯍꯥꯖꯇꯒꯤ ꯂꯟꯆ ꯇꯧꯕꯅꯦꯕ꯫ ꯑꯗꯨꯒꯨꯝꯕꯒꯤ ꯗꯥꯇꯥꯗꯨ ꯐꯪꯕꯅꯦ ꯏꯔꯥꯟꯗ ꯍꯧꯖꯤꯛ ꯏꯖꯔꯥꯌꯦꯜ ꯇꯝꯅ, ꯑꯃꯦꯔꯤꯀꯥꯒꯤ ꯕꯦꯁ ꯇꯝꯅ ꯂꯩꯔꯤꯕ ꯃꯤꯁꯥꯏꯜ ꯄꯨꯝꯅꯃꯛꯁꯦ ꯑꯗꯨꯒꯨꯝꯕ ꯃꯈꯣꯏꯒꯤ ꯃꯤꯁꯥꯏꯜꯗꯨꯅ ꯖꯃꯤꯟꯗ ꯁꯣꯛꯇ꯭ꯔꯤꯉꯩꯗ ꯏꯔꯥꯟꯁꯨ ꯂꯟꯆ ꯇꯧꯅꯤ ꯁꯤꯅꯤ, ꯏꯔꯥꯟꯁꯨ ꯊꯥꯅꯤ ꯁꯤꯅꯤ, ꯀꯥꯞꯀꯅꯤ ꯁꯤꯅꯤ꯫ ꯑꯗꯨ ꯃꯃꯥꯡꯉꯩꯗꯁꯨ ꯃꯌꯥꯝ ꯑꯃ ꯀꯩꯅꯣꯝ ꯀꯟꯇ꯭ꯔꯤ ꯃꯈꯩꯁꯤꯗ, ꯑꯩꯈꯣꯏꯒꯤ ꯁꯤꯗ ꯂꯩꯔꯤꯕ ꯏꯁꯂꯥꯃꯤꯛ ꯀꯟꯇ꯭ꯔꯤ ꯃꯈꯩꯁꯤꯗ, ꯑꯔꯕ ꯀꯟꯇ꯭ꯔꯤ ꯃꯈꯩꯁꯤꯗ ꯑꯃꯦꯔꯤꯀꯥ ꯑꯃꯁꯨꯡ ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯈꯤꯕꯁꯦ ꯔꯝꯖꯥꯟ ꯃꯍꯤꯅꯥꯗ ꯑꯣꯏꯒꯜꯂꯤ꯫ ꯃꯃꯥꯡꯗꯁꯨ ꯏꯔꯥꯛꯇ ꯑꯣꯏꯒꯦꯔꯥ, ꯂꯤꯕꯤꯌꯥꯗ ꯑꯣꯏꯒꯦꯔꯥ, ꯖꯦꯁꯥ ꯃꯐꯝꯗꯁꯨ꯫ ꯃꯗꯨ ꯍꯟꯗꯛꯀꯤꯁꯤꯁꯨ ꯑꯩ ꯋꯥꯈꯜꯗ ꯔꯝꯖꯥꯟ ꯃꯍꯤꯅꯥꯁꯤꯗ ꯁꯣꯏꯗꯃꯛꯀꯤ, ꯑꯜꯂꯥꯅ ꯉꯥꯛꯄꯁꯨ ꯑꯣꯏꯁꯅꯨꯀꯣ, ꯍꯃꯦꯁꯥ ꯃꯗꯨꯅꯤ꯫ ꯔꯝꯖꯥꯟ ꯃꯍꯤꯅꯥꯅ ꯌꯥꯝꯅ ꯏꯝꯄꯣꯔꯇꯦꯟ, ꯑꯩꯈꯣꯏ ꯏꯁꯂꯥꯝꯒ ꯌꯥꯝꯅ ꯏꯝꯄꯣꯔꯇꯦꯟ, ꯌꯥꯝꯅ ꯃꯔꯨ ꯑꯣꯏꯔꯕ ꯃꯍꯤꯅꯥꯅꯦꯕ꯫ ꯁꯤꯗꯃꯛ ꯑꯃꯦꯔꯤꯀꯥꯅ ꯁ꯭ꯇ꯭ꯔꯥꯏꯛ ꯇꯧꯕ ꯇꯥꯔꯒꯗꯤ ꯁꯣꯏꯗꯃꯛꯀꯤ ꯃꯤꯗꯜ ꯏꯁꯁꯤꯗ ꯂꯩꯔꯤꯕ ꯏꯁꯂꯥꯃꯤꯛ ꯀꯟꯇ꯭ꯔꯤ ꯃꯈꯩꯁꯦ ꯁꯣꯏꯗꯃꯛꯀꯤ ꯖꯤꯍꯥꯗꯀꯤ ꯁꯣꯏꯗꯃꯛꯀꯤ ꯂꯥꯎꯊꯣꯔꯛꯀꯅꯤ ꯍꯥꯏꯅ ꯑꯩꯅ ꯈꯜꯂꯤ, ꯑꯃꯦꯔꯤꯀꯥ, ꯏꯔꯥꯟꯒꯤ ꯇꯔꯞꯇꯒꯤ꯫ ꯀꯔꯤ ꯍꯥꯏꯗꯤ ꯌꯥꯝꯅ ꯆꯥꯛ ꯍꯦꯜꯕ ꯃꯇꯝꯗꯅꯦꯕ ꯇꯧꯔꯛꯂꯦ ꯍꯥꯏꯕꯗ꯫ ꯑꯗꯨꯅ ꯑꯁꯤꯗ ꯏꯔꯥꯟꯒꯤ ꯃꯇꯦꯡꯗ ꯃꯥꯏꯀꯩ ꯃꯔꯤꯗꯒꯤ ꯀꯔꯤꯒꯨꯝꯕ ꯔꯝꯖꯥꯟ ꯃꯍꯤꯅꯥꯁꯤꯗ ꯑꯃꯦꯔꯤꯀꯥꯅ ꯒꯜꯇꯤ ꯇꯧꯗꯅ ꯏꯔꯥꯟꯒꯤ ꯃꯊꯛꯇ ꯁ꯭ꯇ꯭ꯔꯥꯏꯛ ꯇꯧꯔꯨꯕ ꯇꯥꯔꯒꯗꯤ ꯁꯣꯏꯗꯃꯛꯀꯤ ꯂꯩꯔꯤꯕ ꯃꯤꯗꯜ ꯏꯁꯁꯤꯗ ꯂꯩꯔꯤꯕ ꯏꯁꯂꯥꯃꯤꯛ ꯀꯟꯇ꯭ꯔꯤ ꯃꯈꯩꯁꯨ ꯁꯣꯏꯗꯃꯛꯀꯤ ꯏꯔꯥꯟꯒꯤ ꯃꯇꯦꯡ ꯑꯃꯁꯨꯡ ꯂꯩꯔꯤꯕ ꯁꯤꯒꯤ ꯕꯦꯁ ꯃꯈꯩꯁꯤꯗꯒꯤ ꯏꯔꯥꯟꯒꯤ ꯃꯊꯛꯇ ꯑꯦꯇꯦꯛ ꯇꯧꯍꯟꯗꯕꯒꯤ ꯑꯗꯨꯒꯨꯝꯕꯒꯤ ꯆꯥꯟꯁ ꯑꯃꯁꯨ ꯂꯩꯌꯦꯕ꯫ ꯑꯗꯣ ꯍꯧꯖꯤꯛ ꯍꯧꯖꯤꯛꯇ ꯏꯔꯥꯟ ꯑꯃꯁꯨꯡ ꯑꯃꯦꯔꯤꯀꯥꯁꯤ ꯑꯃꯁꯨꯡ ꯏꯖꯔꯥꯌꯦꯜ ꯄꯨꯔꯥ ꯍꯥꯏ ꯍꯥꯏꯕꯗꯨ ꯍꯥꯏ ꯑꯦꯂꯥꯔꯠꯇꯅꯤ ꯕ꯭ꯔꯣ ꯃꯌꯥꯝ꯫ ꯑꯗꯨꯒ ꯁꯤꯒꯤ ꯇꯥꯟꯖꯥꯁꯤꯗ ꯑꯃꯨꯛꯀ ꯔꯁꯤꯌꯥꯒꯤ ꯅꯦꯚꯤ ꯖꯍꯥꯖ ꯏꯔꯥꯟꯗ ꯊꯨꯡꯖꯤꯜꯂꯔꯦ꯫ ꯍꯌꯦꯡ ꯇꯥꯔꯤꯛ 19ꯗꯒꯤ ꯑꯃꯨꯛꯀ ꯗ꯭ꯔꯤꯜ ꯍꯧꯒꯗꯧꯔꯤꯕꯅꯤ ꯂꯥꯟꯒꯤꯗꯃꯛꯇ꯫ ꯔꯁꯤꯌꯥ, ꯏꯔꯥꯟ, ꯑꯁꯤꯗ ꯆꯩꯅꯥꯁꯨ ꯌꯥꯎꯔꯛꯄ꯭ꯔꯥ ꯌꯥꯎꯔꯛꯇ꯭ꯔꯥ ꯑꯗꯨꯗꯤ ꯇꯨꯡꯗ ꯈꯪꯒꯅꯤ꯫ ꯑꯁꯤꯒꯨꯝꯕꯒꯤ ꯐꯤꯕꯝ ꯃꯌꯥꯝꯁꯤꯁꯨ ꯎꯔꯒ ꯑꯃꯦꯔꯤꯀꯥꯁꯨ ꯑꯃꯨꯛꯀ ꯀꯤꯔꯤꯕꯅꯤꯗꯣ꯫ ꯀꯔꯤ ꯍꯥꯏꯕꯗꯤ ꯂꯥꯟꯕꯨ ꯇꯧꯔꯨꯔꯗꯤ ꯑꯃꯦꯔꯤꯀꯥꯁꯨ ꯌꯥꯝ ꯁꯥꯊꯤꯅ, ꯌꯥꯝ ꯁꯥꯊꯤꯅ ꯃꯥꯡꯒꯗꯧꯔꯤꯕꯅꯤ꯫ ꯁꯣꯝꯗꯅꯕꯨ ꯈꯪꯗꯦꯀꯣ, ꯑꯍꯥꯟꯕꯒꯤ ꯅ꯭ꯌꯨꯀ꯭ꯂꯤꯌꯔ ꯕꯣꯝ ꯈꯔ ꯑꯃꯃꯨꯛ ꯈꯔ ꯂꯪꯊꯗꯅ ꯏꯔꯥꯟꯁꯤ ꯄꯨꯔꯥ ꯂꯣꯏꯊꯣꯛꯈꯤꯕꯩꯗꯤ, ꯑꯗꯨ ꯅꯠꯇꯕꯤꯗ ꯑꯍꯥꯟꯕꯒꯤ ꯑꯗꯨꯝ ꯂꯥꯝ ꯁꯥꯝ ꯇꯧꯍꯧꯔꯕ ꯑꯣꯏꯔꯒꯗꯤ ꯏꯖꯔꯥꯌꯦꯜꯁꯨ ꯄꯨꯔꯥ ꯍꯟꯗꯛꯀꯤ ꯃꯇꯥꯡꯁꯤꯗ ꯄꯨꯔꯥ ꯃꯥꯟꯅꯈꯤꯗꯧꯔꯤꯕꯅꯤ꯫ ꯑꯗꯨꯅꯤ ꯃꯈꯣꯏꯅ ꯀꯤꯔꯤꯁꯦ, ꯏꯖꯔꯥꯌꯦꯜ ꯑꯃꯁꯨꯡ ꯑꯃꯦꯔꯤꯀꯥꯅ ꯀꯤꯔꯤꯁꯦ ꯑꯁꯤꯅꯥꯕ, ꯏꯔꯥꯟꯒꯤ ꯃꯤꯁꯥꯏꯜꯁꯦ ꯑꯁꯤꯕꯨꯅꯤ ꯀꯤꯔꯤꯁꯦ꯫ ꯀꯔꯤꯒꯨꯝꯕ ꯑꯍꯥꯟꯕꯒꯤ ꯁ꯭ꯇ꯭ꯔꯥꯏꯛꯁꯦ, ꯑꯍꯥꯟꯕꯕꯨꯗꯤ ꯁꯣꯏꯗꯅꯃꯛꯀꯤ ꯃꯈꯣꯏꯒꯤ ꯇꯔꯞꯇꯒꯤ ꯇꯧꯔꯛꯀꯗꯧꯔꯤꯕꯅꯤ꯫ ꯇꯧꯕꯁꯤꯗ ꯀꯔꯤꯒꯨꯝꯕ ꯏꯔꯥꯟꯒꯤ ꯃꯤꯁꯥꯏꯜꯁꯤ ꯗꯤꯁꯇ꯭ꯔꯣꯏ ꯄꯨꯔꯥ ꯑꯣꯏꯍꯧꯗꯕ ꯇꯥꯔꯒꯗꯤ ꯏꯖꯔꯥꯌꯦꯜꯒꯤ ꯈꯇ꯭ꯔꯥ ꯂꯩ ꯍꯥꯏꯕ ꯕ꯭ꯔꯣ ꯃꯌꯥꯝ꯫ ꯑꯃꯦꯔꯤꯀꯥꯒꯤ ꯂꯩꯔꯤꯕ aircraft carrier, Gulf of Oman, ꯑꯗꯩꯗꯤ ꯑꯔꯥꯕꯤꯌꯟ ꯁꯤ, ꯃꯥꯗ꯭ꯔꯦ ꯄꯥꯔꯁꯤꯌꯟ ꯒꯜꯐ, ꯑꯁꯤ ꯃꯈꯩꯁꯤꯗ ꯂꯩꯔꯤꯁꯦ, ꯁꯤ ꯂꯣꯏꯅ ꯂꯨꯞꯀꯗꯧꯔꯤꯕꯅꯤ, ꯁꯣꯏꯗ꯭ꯔꯕꯅꯤ꯫ ꯑꯗꯨ IRGCꯒꯤ ꯇꯔꯞꯇꯒꯤ ꯂꯥꯟꯒꯤꯗꯃꯛꯇꯁꯨ 100% ꯔꯦꯗꯤꯅꯤ, ꯋꯥꯔꯤꯒꯤꯗꯃꯛꯇꯁꯨ ꯔꯦꯗꯤꯅꯤ꯫ ꯑꯂꯣꯏꯕꯒꯤ ꯁ꯭ꯇꯦꯠꯃꯦꯟꯅꯤꯁꯦ꯫ ꯋꯥꯔꯤ ꯍꯥꯏꯕꯗꯤ ꯍꯧꯖꯤꯛꯀꯤ ꯅ꯭ꯌꯨꯀ꯭ꯂꯤꯌꯔ ꯗꯤꯜ ꯇꯧꯅꯔꯤꯁꯦ, ꯑꯁꯤꯒꯤ ꯃꯗꯨ ꯑꯃꯦꯔꯤꯀꯥꯅ ꯍꯥꯏꯔꯤꯕꯅꯕꯨ ꯄꯨꯔꯥ ꯃꯉꯣꯟꯗ ꯀꯠꯊꯣꯛꯎꯁꯤꯅꯤ, ꯄꯨꯔꯥ ꯂꯨꯞꯆꯜꯂꯨꯁꯤꯅꯤ, ꯁꯖꯗꯥ ꯇꯥꯔꯣꯁꯤꯅꯤ꯫ ꯑꯗꯨꯗꯤ ꯏꯔꯥꯟꯅ ꯁꯤꯔꯁꯨ ꯌꯥꯔꯣꯏ, ꯏꯔꯥꯟꯒꯤ ꯇꯔꯞꯇ ꯁꯨꯛꯌꯥ ꯌꯥꯔꯣꯏ꯫ ꯑꯗꯣ ꯁꯖꯗꯥ ꯇꯥꯔꯣꯁꯤꯅꯤ, ꯑꯩꯅ ꯖꯣ ꯍꯥꯏꯕꯗꯨ ꯌꯥꯎꯁꯤꯅꯦꯕ, ꯑꯩꯒꯤ ꯍꯨꯏ ꯑꯣꯏꯌꯨ ꯍꯥꯏꯔꯤꯕꯅꯦꯕ꯫ ꯑꯗꯨꯗꯤ ꯏꯔꯥꯟꯅ ꯁꯥꯐ ꯀ꯭ꯂꯤꯌꯥꯔꯅꯤ꯫ ꯌꯨꯔꯦꯅꯤꯌꯝꯒꯤ ꯃꯇꯥꯡꯗ, ꯅ꯭ꯌꯨꯀ꯭ꯂꯤꯌꯔꯒꯤ ꯃꯇꯥꯡꯗ ꯋꯥꯔꯤ ꯁꯥꯟꯅꯕ ꯌꯥꯅꯤ꯫ ꯃꯤꯁꯥꯏꯜ, ꯅꯣ, ꯃꯤꯁꯥꯏꯜꯒꯤ ꯃꯇꯥꯡꯗ ꯋꯥꯔꯤ ꯑꯃ ꯂꯩꯇꯦ ꯁꯤ꯫ ꯑꯗꯨꯒ ꯉꯁꯥꯏꯒꯤ ꯌꯨꯔꯦꯅꯤꯌꯝ ꯑꯃ ꯑꯃꯁꯤꯒꯤ, ꯑꯩꯈꯣꯏꯒꯤ ꯅ꯭ꯌꯨꯀ꯭ꯂꯤꯌꯔꯒꯤ ꯃꯇꯥꯡꯗ ꯋꯥꯔꯤ ꯁꯥꯟꯅꯕ ꯇꯥꯔꯒꯁꯨ ꯏꯔꯥꯟꯒꯤ ꯃꯊꯛꯇ ꯂꯩꯔꯤꯕ ꯇꯥꯔꯤꯐ, ꯇꯦꯛꯁ, ꯃꯥꯗ꯭ꯔꯩꯗꯤ ꯃꯈꯣꯏꯒꯤ ꯄꯥꯕꯟꯗꯤ ꯄꯨꯝꯅꯃꯛ ꯍꯇꯥꯏꯕꯤꯂꯥꯒꯤꯅꯤ ꯁꯤꯅꯤ ꯕ꯭ꯔꯣ ꯃꯌꯥꯝ꯫ ꯑꯗꯨꯅꯤ ꯕ꯭ꯔꯣ ꯃꯌꯥꯝ, ꯀꯔꯤꯒꯨꯝꯕ ꯑꯞꯗꯦꯠ ꯑꯆꯧꯕ ꯂꯥꯛꯑꯗꯤ ꯑꯩꯅ ꯁꯣꯏꯗꯅꯃꯛꯀꯤ ꯄꯤꯔꯛꯀꯅꯤ, ꯏꯟꯁꯥ ꯑꯜꯂꯥꯍ꯫ ꯔꯝꯖꯥꯟꯅꯤ꯫ ꯃꯌꯥꯝ ꯗꯨꯋꯥ ꯇꯧꯃꯤꯟꯅꯁꯤ꯫ ꯍꯃꯦꯁꯥ ꯑꯩꯈꯣꯏꯒꯤꯗꯃꯛꯇꯁꯨ ꯗꯨꯋꯥ ꯇꯧꯕꯤꯌꯨ, ꯃꯌꯥꯝꯒꯤꯗꯃꯛꯇꯁꯨ ꯍꯃꯦꯁꯥ ꯗꯨꯋꯥ ꯇꯧꯔꯤꯕꯅꯤ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫